ꯅꯨꯡꯁꯤꯖꯔꯕ ꯃꯔꯨꯞꯁꯤꯡ ꯌꯦꯡꯕꯤꯌꯨ ꯁꯨꯃꯥꯏꯅ MI ꯃꯣꯕꯥꯏꯜꯗ ꯑꯩꯈꯣꯏꯒꯤ invalid input ꯍꯥꯏꯅ ꯍꯦꯛ ꯊꯣꯛꯄꯀꯣ ꯁꯤꯗ ꯑꯩ ꯍꯧꯖꯤꯛ ꯃꯐꯝꯁꯤꯗ ꯑꯩꯅ ꯃꯣꯕꯥꯏꯜ ꯑꯃ ꯁꯤꯗ ꯁꯦꯝꯕ ꯄꯨꯔꯛꯏꯕꯁꯦ ꯑꯩꯁꯨ ꯃꯌꯥꯝꯗ ꯎꯍꯟꯖꯒꯦꯀꯣ ꯃꯣꯕꯥꯏꯜꯁꯤ ꯉꯥꯛꯇꯪ ꯑꯩ ꯅꯝꯃꯒ ꯑꯗꯨꯝ ꯂꯩꯖꯒꯦꯀꯣ ꯃꯁꯥꯅ ꯁꯤꯗꯩꯗ ꯄꯣꯞ ꯑꯞ ꯃꯦꯁꯦꯖ ꯑꯃ ꯑꯗꯨꯝ ꯀꯥꯞꯊꯣꯔꯛꯀꯅꯤꯀꯣ ꯑꯗꯨꯝ ꯌꯦꯡꯕꯤꯌꯨ ꯑꯩ ꯍꯧꯖꯤꯛ ꯉꯥꯛꯇꯪ ꯇꯣ ꯎꯕꯤꯔꯦꯀꯣ ꯁꯤꯗ ꯁꯤ invalid input ꯍꯥꯏꯅ ꯁꯨꯃꯥꯏꯅ ꯍꯦꯛ ꯃꯦꯁꯦꯖꯁꯤ ꯀꯥꯞꯊꯣꯔꯛꯑꯒꯗꯤ ꯀꯔꯝꯕ ꯃꯑꯣꯡꯗ ꯑꯩꯈꯣꯏꯅ ꯃꯁꯤ ꯁꯣꯜꯞ ꯇꯧꯒꯗꯒꯦ ꯍꯥꯏꯕꯗꯨꯒꯤ ꯃꯇꯥꯡꯗ ꯑꯩ ꯍꯧꯖꯤꯛ ꯚꯤꯗꯤꯑꯣꯁꯤ ꯎꯠꯆꯒꯦꯀꯣ ꯀꯨꯏꯔꯣꯏ ꯃꯁꯤ ꯁꯦꯀꯦꯟ ꯈꯔꯒꯤ ꯃꯅꯨꯡꯗ ꯑꯗꯨꯝ ꯍꯥꯏꯔꯤꯕ ꯃꯦꯁꯦꯖꯁꯦ ꯑꯗꯨꯝ ꯐꯠ ꯐꯠ ꯊꯣꯛꯂꯛꯀꯅꯤꯀꯣ ꯃꯣꯕꯥꯏꯜꯁꯤ ꯁꯦꯝꯕ ꯄꯨꯔꯛꯄ ꯃꯣꯕꯥꯏꯜꯅꯤ ꯑꯩꯅ ꯁꯨꯝ ꯃꯌꯥꯝꯗ ꯍꯥꯏꯔꯤꯕ ꯄ꯭ꯔꯣꯕ꯭ꯂꯦꯝꯁꯤ ꯊꯣꯛꯄ ꯃꯤ ꯌꯥꯎꯔꯒꯁꯨ ꯁꯣꯜꯞ ꯇꯧꯕꯒꯤ ꯃꯑꯣꯡꯗ ꯑꯩ ꯎꯠꯆꯒꯦ ꯍꯥꯏꯗꯨꯅ ꯑꯩꯅ ꯚꯤꯗꯤꯑꯣꯁꯤ ꯁꯦꯝꯖꯕꯅꯤꯀꯣ ꯍꯧꯖꯤꯛ ꯉꯥꯏꯍꯥꯛꯀꯤ ꯃꯅꯨꯡꯗ ꯁꯦꯀꯦꯟ ꯈꯔꯒꯤ ꯃꯅꯨꯡꯗ ꯍꯥꯏꯔꯤꯕ ꯃꯦꯁꯦꯖꯁꯦ ꯑꯗꯨꯝ ꯊꯣꯛꯂꯛꯀꯅꯤ ꯃꯁꯤ ꯔꯤꯁꯦꯠ ꯇꯧꯔꯁꯨ ꯀꯣꯛꯇꯕ ꯌꯥꯎꯏꯀꯣ ꯔꯤꯁꯦꯠ ꯇꯧꯔꯒ ꯀꯣꯛꯈꯤꯕ ꯇꯥꯔꯒꯗꯤ ꯃꯣꯕꯥꯏꯜ ꯇꯨ ꯎꯕꯤꯔꯦꯀꯣ ꯁꯤꯗ ꯃꯣꯕꯥꯏꯜꯒꯤ ꯁꯦꯠꯇꯤꯡꯗ ꯑꯁꯣꯏꯕ ꯌꯥꯎꯕꯒꯤꯅꯤ ꯑꯗꯨꯒ ꯔꯤꯁꯦꯠ ꯇꯧꯕꯗ ꯀꯣꯛꯇ꯭ꯔꯒꯗꯤ ꯍꯥꯏꯔꯤꯕ ꯄ꯭ꯔꯣꯕ꯭ꯂꯦꯝꯁꯤ ꯔꯤꯁꯦꯠ ꯇꯧꯕꯗꯁꯨ ꯁꯨꯝ ꯆꯠꯇ꯭ꯔꯒꯗꯤ ꯃꯁꯤ ꯁꯤꯝꯒꯤ ꯄ꯭ꯔꯣꯕ꯭ꯂꯦꯝꯅꯤ ꯍꯥꯏꯕꯁꯤ ꯈꯪꯕꯤꯌꯨꯀꯣ ꯃꯁꯤ ꯑꯗꯨꯅ ꯁꯤꯝꯁꯤ ꯑꯍꯥꯟꯕꯗ ꯑꯗꯣꯝꯅ ꯇꯧꯕꯤꯒꯗꯕꯁꯤ ꯁꯤꯝꯁꯤ ꯂꯧꯊꯣꯛꯄꯤꯔꯒ ꯌꯦꯡꯕꯤꯕ ꯁꯤꯝ ꯂꯧꯊꯣꯛꯑꯒ ꯌꯦꯡꯕꯗ ꯍꯥꯏꯔꯤꯕ ꯃꯦꯁꯦꯖꯁꯦ ꯑꯗꯨꯝ ꯊꯣꯛꯑꯒꯗꯤ ꯃꯁꯤ ꯐꯣꯟꯒꯤ ꯁꯦꯠꯇꯤꯡꯗ ꯑꯁꯣꯏꯕ ꯌꯥꯎꯔꯦ ꯍꯥꯏꯕꯁꯤ ꯈꯪꯕꯤꯌꯨ ꯑꯗꯨꯒ ꯁꯤꯝ ꯂꯧꯊꯣꯛꯑꯒ ꯍꯥꯏꯔꯤꯕ ꯄ꯭ꯔꯣꯕ꯭ꯂꯦꯝꯁꯤ ꯊꯣꯛꯂꯛꯇ꯭ꯔꯒꯗꯤ ꯃꯁꯤ ꯁꯤꯝꯒꯤ ꯄ꯭ꯔꯣꯕ꯭ꯂꯦꯝꯅꯤ ꯍꯥꯏꯕꯁꯤꯃ ꯑꯃꯨꯛ ꯈꯪꯕꯤꯌꯨꯀꯣ ꯑꯗꯨ ꯑꯣꯏꯔꯒꯗꯤ ꯇꯧꯒꯗꯕ ꯊꯕꯛꯇꯣ ꯑꯩ ꯍꯧꯖꯤꯛ ꯃꯌꯥꯝꯗ ꯎꯠꯆꯔꯒꯦ ꯇꯧꯕ ꯌꯥꯕ ꯃꯦꯊꯣꯗ ꯑꯝꯇꯒ ꯑꯩ ꯃꯌꯥꯝꯗ ꯍꯥꯏꯖꯔꯝꯒꯦ ꯑꯍꯥꯟꯕꯗ ꯁꯤ ꯁꯦꯠꯇꯤꯡ ꯆꯪꯕꯤꯔꯒ ꯁꯦꯠꯇꯤꯡꯗꯒꯤ ꯃꯁꯤ ꯏꯟꯁꯇꯣꯜ ꯑꯦꯞꯇ ꯆꯪꯕꯤꯔꯣꯀꯣ ꯏꯟꯁꯇꯣꯜ ꯑꯦꯞꯇ ꯆꯪꯉꯒ ꯑꯗꯣꯝꯅ ꯁꯤꯝ ꯇꯨꯜ ꯀꯤꯠ ꯑꯅ ꯑꯃ ꯊꯤꯕꯤꯔꯣꯀꯣ ꯎꯕꯤꯔꯦꯀꯣ ꯁꯤꯗ ꯁꯤꯝ ꯇꯨꯜ ꯀꯤꯠ ꯑꯅ ꯑꯃ ꯂꯩꯔꯤꯁꯦ ꯃꯁꯤ ꯆꯪꯁꯤꯟꯕꯤꯔꯣ ꯑꯗꯨꯒ ꯁꯤꯒꯤ ꯗꯦꯇꯥꯁꯤ ꯁꯤ ꯐꯣꯔꯁ ꯁ꯭ꯇꯣꯞ ꯑꯝꯇꯪ ꯇꯧꯕꯤꯔꯣ ꯑꯗꯨꯒ ꯃꯁꯤꯒꯤ ꯗꯦꯇꯥ ꯀ꯭ꯂꯤꯌꯥꯔꯁꯤꯃꯒ ꯇꯧꯊꯣꯛꯄꯤꯔꯣ ꯑꯗꯨꯒ ꯁꯤ ꯁꯨꯝ ꯊꯣꯛꯂꯛꯏꯀꯣ ꯍꯧꯖꯤꯛꯁꯨ ꯌꯦꯡꯁꯤ ꯍꯧꯖꯤꯛꯁꯨ ꯊꯣꯛꯂꯛꯄ꯭ꯔꯥ ꯊꯣꯛꯂꯛꯇꯕ꯭ꯔꯥ ꯍꯥꯏꯕꯗꯨ ꯍꯧꯖꯤꯛ ꯊꯣꯛꯂꯛꯄ꯭ꯔꯥ ꯊꯣꯛꯂꯛꯇꯕ꯭ꯔꯥ ꯑꯗꯨꯝ ꯌꯦꯡꯁꯤꯀꯣ ꯉꯥꯛꯇꯪ ꯅꯝꯃꯒ ꯊꯣꯛꯂꯛꯏꯀꯣ ꯌꯥꯗꯦ ꯃꯁꯤ ꯃꯌꯥꯝꯗ ꯍꯧꯖꯤꯛ ꯎꯍꯟꯖꯒꯦ ꯊꯣꯛꯂꯛꯏ ꯍꯥꯏꯔꯤꯕ ꯄ꯭ꯔꯣꯕ꯭ꯂꯦꯝꯁꯤ ꯀꯣꯛꯇꯦ ꯈꯨꯗꯤꯡꯒꯤ ꯃꯥꯁꯤ ꯐꯠ ꯐꯠ ꯊꯣꯛꯂꯛꯀꯅꯤꯀꯣ ꯁꯤꯒꯤ invalid input ꯍꯥꯏꯕꯁꯦ ꯌꯥꯝꯅ ꯅꯨꯡꯉꯥꯏꯇꯕ ꯑꯗꯨꯒꯨꯝꯕ ꯃꯑꯣꯡ ꯑꯃꯅꯤ ꯃꯁꯤ ꯍꯧꯖꯤꯛ ꯑꯃꯨꯛ ꯌꯦꯡꯕꯤꯔꯣ ꯑꯩ ꯁꯤꯝ ꯂꯧꯊꯣꯛꯆꯔꯦꯀꯣ ꯁꯤम ꯇ꯭ꯔꯦꯁꯦ ꯑꯩ ꯁꯠꯇꯣꯛꯆꯔꯦ ꯑꯗꯨꯒ ꯃꯥꯒꯤ ꯍꯧꯖꯤꯛꯀꯤ ꯃꯦꯁꯦꯖꯇꯨ ꯊꯣꯛꯂꯛꯄ꯭ꯔꯥ ꯍꯥꯏꯕꯗꯨ ꯌꯦꯡꯁꯤꯀꯣ ꯉꯥꯛꯇꯪ ꯁꯨꯃꯥꯏꯅ ꯂꯩꯔꯒ ꯊꯣꯛꯂꯛꯄ꯭ꯔꯥ ꯊꯣꯛꯂꯛꯇꯕ꯭ꯔꯥ ꯍꯥꯏꯕꯗꯨ ꯐꯣꯟꯁꯤ ꯉꯥꯛꯇꯪ ꯑꯣꯠꯂꯒ ꯌꯦꯡꯁꯤ ꯍꯥꯏꯔꯤꯕ invalid input ꯍꯥꯏꯕꯗꯨ ꯊꯣꯛꯂꯛꯄ꯭ꯔꯥ ꯍꯥꯏꯕꯗꯨ ꯌꯦꯡꯁꯤꯀꯣ ꯉꯥꯛꯇꯪ ꯁꯤ ꯊꯣꯛꯂꯛꯇ꯭ꯔꯒꯗꯤ ꯁꯤꯝꯒꯤ ꯑꯣꯏꯕ ꯄ꯭ꯔꯣꯕ꯭ꯂꯦꯝꯅꯤ ꯍꯥꯏꯕꯁꯤꯃ ꯈꯪꯕꯤꯔꯣ ꯁꯤꯝꯁꯤ ꯂꯧꯊꯣꯛꯑ ꯌꯦꯡꯕ ꯃꯇꯝꯗ ꯊꯣꯛꯇ꯭ꯔꯒꯗꯤ ꯍꯧꯖꯤꯛ ꯐꯥꯎꯗꯤ ꯊꯣꯛꯂꯛꯄ ꯎꯗ꯭ꯔꯤꯀꯣ ꯌꯦꯡꯁꯤ ꯍꯧꯖꯤꯛ ꯐꯥꯎꯗꯤ ꯉꯁꯥꯏꯈꯩꯗꯤ ꯁꯦꯀꯦꯟ 10ꯃꯨꯛꯄꯨ ꯂꯩꯔꯗꯤ ꯑꯗꯨꯝ ꯊꯣꯛꯂꯛꯄꯅꯤ ꯑꯗꯨ ꯍꯧꯖꯤꯛ ꯐꯥꯎꯗꯤ ꯃꯦꯁꯦꯖꯁꯤ ꯀꯥꯞꯊꯣꯛꯄ ꯎꯗ꯭ꯔꯤ ꯉꯥꯛꯇꯪꯒ ꯉꯥꯏꯁꯤꯀꯣ ꯊꯣꯛꯂꯛꯄ꯭ꯔꯥ ꯊꯣꯛꯂꯛꯇꯕ꯭ꯔꯥ ꯍꯥꯏꯗꯨ ꯁꯨꯝ ꯌꯦꯡꯁꯤꯀꯣ ꯊꯣꯛꯂꯛꯇꯦ ꯍꯧꯖꯤꯛ ꯐꯥꯎꯗꯤ ꯑꯗꯣ ꯑꯩ ꯁꯤꯝꯁꯤ ꯂꯧꯊꯣꯛꯆꯔꯒ ꯁꯤ ꯊꯝꯃꯦꯀꯣ ꯁꯤ ꯍꯧꯖꯤꯛ ꯐꯥꯎꯗ ꯃꯦꯁꯦꯖꯁꯤ ꯊꯣꯛꯂꯛꯄꯗꯤ ꯎꯗ꯭ꯔꯤ ꯑꯗꯨ ꯑꯣꯏꯔꯒꯗꯤ ꯁꯤꯒꯤ ꯁꯤꯝꯁꯤꯗ ꯇꯧꯕꯤꯕ ꯌꯥꯕ ꯊꯕꯛꯁꯤ ꯑꯍꯥꯟꯕꯗ ꯃꯁꯤ ꯏꯔꯦꯖꯔꯅ ꯐꯖꯅ ꯁꯦꯡꯗꯣꯛꯄꯤꯔꯣ ꯑꯗꯨꯒ ꯑꯃꯨꯛ ꯍꯥꯞꯄꯤꯔꯒ ꯌꯦꯡꯒꯗꯕꯅꯤ ꯀꯔꯤꯒꯨꯝꯕ ꯁꯤꯝꯁꯦ ꯏꯔꯦꯖꯔꯅ ꯐꯖꯅ ꯁꯦꯡꯗꯣꯛꯑ ꯃꯇꯨꯡꯗ ꯍꯥꯞꯄ ꯃꯇꯝꯗ ꯌꯥꯔꯛꯇ꯭ꯔꯒꯗꯤ ꯁꯤꯒꯤ ꯁꯤꯝꯁꯦ ꯑꯅꯧꯕ ꯁꯤꯝ ꯑꯃ ꯇꯥꯟꯊꯣꯛꯄꯤꯌꯨ ꯁꯤꯝꯁꯤꯒꯤ ꯃꯥꯒꯤ ꯁꯥꯔꯀꯤꯠꯁꯤꯗꯩꯗ ꯑꯁꯣꯏ ꯑꯉꯥꯝ ꯈꯔ ꯂꯩꯔꯦ ꯍꯥꯏꯕꯁꯤ ꯃꯥꯅ ꯐꯣꯡꯗꯣꯛꯆꯔꯦꯀꯣ ꯑꯗꯨꯅ ꯁꯤꯝꯁꯤ ꯑꯅꯧꯕ ꯑꯃ ꯑꯃꯨꯛ ꯇꯥꯟꯊꯣꯛꯄꯤꯕ ꯇꯥꯕꯅꯤ ꯁꯤꯒꯤ ꯅꯝꯕꯔꯁꯤꯗ ꯑꯅꯧꯕ ꯑꯃ ꯇꯥꯟꯊꯣꯛꯄꯤꯕ ꯇꯥꯕꯅꯤ ꯍꯧꯖꯤꯛ ꯌꯦꯡꯂꯁꯤ ꯁꯤꯝꯁꯤ ꯁꯦꯡꯗꯣꯛꯑꯒ ꯌꯥꯕ꯭ꯔꯥ ꯌꯥꯗꯕ꯭ꯔꯥ ꯍꯥꯏꯗꯣ ꯍꯧꯖꯤꯛ ꯊꯣꯛꯂꯛꯇꯦꯀꯣ ꯁꯣꯝꯗ ꯃꯦꯁꯦꯖꯁꯤ ꯃꯌꯥꯝ ꯃꯥꯡꯗ ꯍꯧꯖꯤꯛ ꯑꯩꯅ ꯊꯝꯖꯔꯦ ꯁꯤꯝꯁꯤ ꯂꯧꯊꯣꯛꯑ ꯃꯇꯨꯡꯗ ꯍꯧꯖꯤꯛ ꯊꯣꯛꯂꯛꯇꯦꯀꯣ ꯁꯤꯃ ꯌꯦꯡꯕꯤꯔꯣ ꯑꯗꯒꯤ ꯇꯧꯕ ꯌꯥꯕ ꯊꯕꯛꯁꯤ ꯑꯩꯅ ꯃꯃꯥꯡꯗ ꯍꯥꯏꯍꯧꯕꯗ ꯀꯥꯎꯍꯧꯕ ꯑꯃꯅ ꯐꯣꯟꯁꯤ ꯁ꯭ꯋꯤꯆ ꯑꯣꯐ ꯇꯧꯔꯒ ꯃꯤꯅꯤꯠ 10ꯒꯨꯝꯕꯗꯪ ꯊꯝꯕꯤꯔꯒ ꯑꯃꯨꯛ ꯑꯣꯟ ꯇꯧꯔꯒ ꯌꯦꯡꯕ ꯃꯇꯝꯗꯁꯨ ꯊꯣꯛꯂꯛꯇꯕ ꯌꯥꯎꯏꯀꯣ ꯑꯩꯅ ꯁꯨꯝ ꯊꯦꯡꯅꯖꯕꯗ ꯁꯤꯒꯤ ꯄ꯭ꯔꯣꯕ꯭ꯂꯦꯝꯁꯤ ꯑꯗꯨꯅ ꯑꯗꯣꯝꯅ ꯍꯥꯏꯔꯤꯕ ꯁꯤꯝꯁꯤ ꯁꯠꯇꯣꯛꯇꯕꯤꯗ ꯑꯗꯒꯤ ꯁꯤꯝꯁꯤ ꯁꯦꯡꯗꯣꯛꯇꯕꯤꯗ ꯌꯦꯡꯒꯦ ꯍꯥꯏꯔꯒꯁꯨ ꯐꯣꯟꯁꯤ ꯁ꯭ꯋꯤꯆ ꯑꯣꯐ ꯇꯧꯕꯤꯔꯣ ꯑꯗꯨꯒ ꯃꯤꯅꯤꯠ 10ꯒꯨꯝꯕꯗꯪ ꯊꯝꯕꯤꯔꯒ ꯑꯃꯨꯛ ꯁ꯭ꯋꯤꯆ ꯑꯣꯟ ꯇꯧꯕꯤꯌꯨ ꯑꯗꯨꯗ ꯍꯥꯏꯔꯤꯕ ꯄ꯭ꯔꯣꯕ꯭ꯂꯦꯝꯁꯤ ꯀꯣꯛꯄꯁꯨ ꯌꯥꯎꯏꯀꯣ ꯑꯗꯨ ꯍꯧꯖꯤꯛ ꯐꯔꯦ ꯑꯩ ꯁꯤꯝꯁꯤ ꯁꯠꯇꯣꯛꯆꯔꯦ ꯁꯤꯝꯁꯤ ꯁꯦꯡꯗꯣꯛꯑꯁꯤꯀꯣ ꯏꯔꯦꯖꯔ ꯍꯧꯖꯤꯛ ꯌꯦꯡꯕꯤꯌꯨ ꯁꯤ ꯏꯔꯦꯖꯔꯁꯤꯒ ꯑꯩ ꯁꯤ ꯀꯩꯅꯣꯁꯤ ꯐꯖꯅ ꯃꯃꯥꯏꯁꯦ ꯇꯛꯊꯣꯛꯄꯤꯔꯒ ꯐꯖꯅ ꯁꯦꯡꯗꯣꯛꯄꯤꯔꯒ ꯑꯃꯨꯛ ꯁꯤꯗ ꯐꯣꯟꯁꯤꯗ ꯍꯥꯞꯆꯤꯟꯖꯈ꯭ꯔꯒꯦ ꯁꯤꯒꯤ ꯁꯤꯝꯁꯤ ꯑꯩ ꯁꯦꯡꯗꯣꯛꯆꯔꯒꯦꯀꯣ ꯃꯌꯥꯝ ꯑꯩ ꯍꯧꯖꯤꯛ ꯁꯤꯝꯁꯤ ꯁꯦꯡꯗꯣꯛꯆꯕ ꯂꯣꯏꯖꯔꯦ ꯁꯤꯒꯤ ꯏꯔꯦꯖꯔꯁꯤꯅ ꯐꯖꯅ ꯇꯛꯊꯣꯛꯑꯦꯀꯣ ꯑꯩ ꯍꯧꯖꯤꯛ ꯁꯤꯝꯁꯤ ꯍꯥꯏꯔꯤꯕ ꯃꯥꯒꯤ ꯁꯤꯝ ꯇ꯭ꯔꯦꯁꯤꯗ ꯍꯥꯞꯆꯤꯜꯂꯒ ꯐꯣꯟꯁꯤꯗ ꯑꯃꯨꯛ ꯍꯥꯞꯄꯒꯦ ꯑꯗꯨꯒ ꯊꯣꯛꯂꯛꯄ꯭ꯔꯥ ꯊꯣꯛꯂꯛꯇꯕ꯭ꯔꯥ ꯍꯥꯏꯗꯨ ꯌꯦꯡꯃꯤꯟꯅꯔꯁꯤꯀꯣ
हौजिक यंगबिरो मैम से सिम से हापचिलब मतुंग दा हौजिक थोलाएको आइरिबा सिगी प्रॉब्लम से अमुक थोकबा हौरे अदु अरगदि मागी सिम से यादबा म यावरे सिम से अनौब म तानथोकपिबा तारे सिनतनदि हाइरिबा प्रॉब्लम से सॉल्व तौनगाय मरम से लैत्रेको तो सिम हे हापगनि सिगी कनो से थोलाइसी अन सिम सिदनि अन सिम अनौब म सिनबिगदबनि मसीनी अना मैम ngasi उच्चर वीडियो से मसी खक्तनी अना ngasi पिजरिबे इन्फॉर्मेशन से मैम कानै खनबिरगदि लाइक तौबिरमुको अदुबो चैनल से सब्सक्राइब तौद्रिबे मियोसिंगरगना सब्सक्राइब तौसिनबियो अदुगा हाइबिनिंग वाफमसिंग लैबदा कमेंट बॉक्स दा इबिरो हाइजरगा वीडियो से मतंग लोसिनजरगे थैंक यू ऑल